ꯑꯍꯥꯟꯕꯃꯛꯇꯗ ꯂꯟꯆꯦꯟꯕ ꯇꯥꯏꯒꯔꯁꯅ ꯑꯗꯣꯝꯕꯨ ꯇꯔꯥꯝꯅ ꯑꯣꯛꯆꯔꯤ ꯉꯁꯤꯒꯤ ꯚꯤꯗꯤꯑꯣ ꯑꯁꯤꯗꯤ SSC ꯅ ꯂꯧꯕ GD Constable Recruitment ꯒꯤ ꯅꯣꯇꯤꯐꯤꯀꯦꯁꯟ ꯂꯥꯛꯂꯦ ꯑꯩꯈꯣꯏꯒꯤ Constable in GD BSF CISF IDBP CRPF NCB SSF and Assam Rifle join ꯇꯧꯅꯕꯒꯤꯗꯃꯛ ꯍꯥꯏꯔꯤꯕ ꯅꯣꯇꯤꯐꯤꯀꯦꯁꯟ ꯑꯁꯤ ꯊꯣꯛꯄꯅꯤ ꯑꯗꯨꯒ ꯑꯩꯈꯣꯏꯒꯤ ꯃꯁꯤꯒꯤ ꯑꯦꯛꯖꯥꯝ ꯑꯁꯤ 10 ꯄꯥꯁ ꯇꯧꯔꯕ ꯑꯩꯈꯣꯏꯒꯤ ꯀꯦꯟꯗꯤꯗꯦꯠꯁꯤꯡꯅ ꯊꯥꯕ ꯌꯥꯒꯅꯤ ꯇꯣꯇꯦꯜ ꯄꯣꯁ ꯑꯁꯤꯅ ꯄꯨꯟꯅ 14,354 ꯅꯤ ꯃꯁꯤ ꯅꯨꯄꯤ ꯑꯃꯁꯨꯡ ꯅꯨꯄꯥꯅ ꯑꯦꯄ꯭ꯂꯥꯏ ꯇꯧꯕ ꯌꯥꯏ ꯚꯤꯗꯤꯑꯣ ꯍꯧꯗ꯭ꯔꯤꯉꯩꯒꯤ ꯃꯥꯡꯑꯣꯏꯅꯅ ꯑꯩꯈꯣꯏꯒꯤ ꯀꯣꯏꯔꯦꯡꯒꯩꯗ ꯑꯒꯅꯤꯄꯠ ꯁ꯭ꯀꯤꯝꯒꯤ ꯃꯈꯥꯗ ꯑꯥꯔꯃꯤ ꯔꯤꯀ꯭ꯔꯨꯏꯠꯃꯦꯟ ꯔꯦꯂꯤ ꯆꯦꯟꯕꯗ ꯄꯨꯒꯗꯕ PRC ꯗꯣꯃꯤꯁꯥꯏꯜ ꯁꯥꯅꯤꯡꯕ ꯂꯩꯔꯒꯗꯤ WhatsApp ꯅꯝꯕꯔꯁꯤꯗ ꯀꯟꯇꯦꯛ ꯇꯧꯕꯤꯔꯣ ꯍꯥꯏꯅ ꯅꯤꯡꯁꯤꯡꯖꯔꯤ ꯅꯣꯇꯤꯁ ꯑꯗꯨꯗ ꯌꯥꯎꯔꯤꯕ ꯃꯔꯨꯑꯣꯏꯕ ꯄꯣꯏꯟꯠ ꯈꯔꯈꯛ ꯈꯪꯒꯠꯂꯒ ꯃꯌꯥꯝꯗ ꯈꯪꯍꯟꯖꯒꯦ ꯃꯗꯨꯗꯤ ꯑꯩꯈꯣꯏꯒꯤ ꯐꯣꯝ ꯑꯁꯤ ꯊꯥꯖꯤꯟꯕ ꯍꯧꯕ ꯑꯁꯤ ꯇꯥꯡ 18 ꯑꯣꯛꯇꯣꯕꯔꯒꯤ ꯇꯥꯡ 18ꯗꯒꯤ ꯍꯧꯔꯒ ꯅꯕꯦꯝꯕꯔꯒꯤ ꯇꯥꯡ 30 ꯐꯥꯎꯕꯅꯤ ꯍꯥꯏꯔꯤꯕ ꯐꯣꯝ ꯑꯁꯤ ꯑꯣꯟꯂꯥꯏꯟꯗ ꯊꯥꯖꯤꯟꯒꯗꯕꯅꯤ ꯑꯗꯨꯒ ꯑꯩꯈꯣꯏꯒꯤ ꯔꯤꯇꯟ ꯑꯦꯛꯖꯥꯝ ꯑꯩꯈꯣꯏꯒꯤ ꯀꯝꯄ꯭ꯌꯨꯇꯔ ꯕꯦꯁ ꯀꯝꯄ꯭ꯌꯨꯇꯔꯗ ꯇꯧꯕ ꯑꯦꯛꯖꯥꯝ ꯑꯗꯨ ꯖꯅꯋꯥꯔꯤ 2023ꯗ ꯄꯥꯡꯊꯣꯛꯀꯅꯤ ꯍꯥꯏꯅ ꯃꯈꯣꯏꯒꯤ ꯅꯣꯇꯤꯁ ꯑꯁꯤꯗ ꯄꯜꯂꯤ ꯀꯅꯥꯒꯨꯝꯕꯅ ꯐꯣꯝ ꯊꯥꯖꯤꯟꯅꯤꯡꯕ ꯂꯩꯔꯕꯗꯤ ꯄꯤꯖꯔꯤꯕ WhatsApp ꯁ꯭ꯀ꯭ꯔꯤꯟꯗ ꯎꯔꯤꯕ WhatsApp ꯅꯝꯕꯔꯁꯤꯗ ꯀꯟꯇꯦꯛ ꯇꯧꯕꯤꯌꯨ ꯅꯠꯇ꯭ꯔꯒ ꯑꯗꯣꯝꯅ ꯊꯥꯖꯤꯟꯕ ꯍꯩꯔꯒꯗꯤ ꯑꯗꯣꯝꯅ ꯑꯗꯨꯝ ꯊꯥꯖꯤꯜꯂꯕꯁꯨ ꯌꯥꯏ ꯀꯔꯤꯒꯨꯝꯕ ꯈꯨꯗꯣꯡꯆꯥꯗ꯭ꯔꯒꯗꯤ ꯄꯤꯖꯔꯤꯕ WhatsApp ꯅꯝꯕꯔꯁꯤꯗ ꯀꯟꯇꯦꯛ ꯇꯧꯔꯒ ꯑꯣꯟꯂꯥꯏꯟ ꯑꯦꯄ꯭ꯂꯤꯀꯦꯁꯟ ꯑꯗꯨ ꯊꯥꯖꯤꯟꯍꯟꯕꯤꯌꯨ ꯍꯥꯏꯅ ꯅꯤꯡꯁꯤꯡꯖꯔꯤ ꯑꯗꯨꯒ ꯃꯈꯣꯏꯒꯤ ꯄꯦ ꯁ꯭ꯀꯦꯜ ꯑꯁꯤꯅ 15,000ꯗꯒꯤ ꯍꯧꯔꯒ 53,900 ꯐꯥꯎꯕꯅꯤ ꯍꯥꯏꯔꯤ ꯃꯁꯤ NCB ꯍꯥꯏꯔꯤꯕ ꯄꯣꯁ ꯑꯗꯨꯒꯤꯅꯤ ꯑꯗꯨꯒ ꯑꯇꯩ ꯄꯣꯁꯁꯤꯡꯒꯤ ꯑꯣꯏꯅ 12,800ꯗꯒꯤ ꯍꯧꯔꯒ 68,100 ꯐꯥꯎꯕꯅꯤ ꯍꯥꯏꯔꯤ NCBꯒꯤꯅ ꯑꯩꯈꯣꯏꯒꯤ ꯄꯦ ꯁ꯭ꯀꯦꯜꯁꯦ ꯈꯔ ꯇꯥꯏꯀꯣ ꯑꯗꯨꯒ ꯑꯩꯈꯣꯏꯒꯤ ꯍꯥꯡꯂꯤꯕ ꯇꯣꯇꯦꯜ ꯄꯣꯁ ꯑꯁꯤꯅ ꯂꯧꯒꯗꯧꯔꯤꯕ ꯇꯣꯇꯦꯜ ꯄꯣꯁ ꯑꯁꯤꯅ ꯅꯨꯄꯤ ꯑꯃꯁꯨꯡ ꯅꯨꯄꯥ ꯄꯨꯜꯂꯒ 14,354 ꯅꯤ ꯑꯗꯨꯒ ꯑꯩꯈꯣꯏꯒꯤ ꯍꯥꯡꯂꯤꯕ ꯄꯣꯁꯁꯤꯡ ꯑꯗꯨ BSFꯀꯤ ꯑꯣꯏꯅ ꯅꯨꯄꯥꯒꯤ 9,912 ꯃꯁꯤꯗ ꯁꯦꯗꯨꯜ ꯀꯥꯁ ꯁꯦꯗꯨꯜ ꯇ꯭ꯔꯥꯏꯕ OBCꯒꯤ ꯑꯣꯏꯅ ꯇꯣꯉꯥꯟꯅ ꯂꯩ ꯑꯗꯨꯒ ꯐꯤꯃꯦꯜꯒꯤ ꯑꯣꯏꯅ BSFꯇ ꯍꯥꯡꯂꯤꯕꯁꯤ 10,138 ꯅꯤ ꯅꯨꯄꯤꯒꯤ ꯑꯣꯏꯅꯗꯤ BSFꯁꯤ ꯌꯥꯝꯅ ꯂꯧꯒꯗꯧꯔꯤ ꯑꯗꯨꯒ CISFꯇ ꯄꯨꯟꯅ ꯂꯧꯒꯗꯧꯔꯤꯕ ꯑꯁꯤ 90ꯅꯤ CISFꯇꯗꯤ ꯌꯥꯝꯗꯦ ꯑꯗꯨꯒ ꯅꯨꯄꯤꯒꯤ ꯑꯣꯏꯅ 100ꯅꯤ ꯑꯗꯨꯒ CRPFꯇ ꯅꯨꯄꯥꯒꯤ ꯑꯣꯏꯅ ꯂꯧꯒꯗꯧꯔꯤꯕꯁꯤ ꯄꯨꯟꯅ 9,930 ꯅꯤ ꯑꯗꯨꯒ ꯑꯩꯈꯣꯏꯒꯤ ꯐꯤꯃꯦꯜꯒꯤ ꯑꯣꯏꯅ 9,911 ꯅꯤ SSBꯒꯤ ꯑꯣꯏꯅ ꯄꯨꯟꯅ 1,091 ꯅꯤ ꯍꯥꯏꯔꯤꯕ ꯄꯣꯁꯁꯤꯡ ꯑꯁꯤ ꯂꯣꯏꯅ ꯄꯥꯊꯣꯛ ꯂꯩꯔꯒꯗꯤ ꯌꯥꯝꯅ ꯀꯨꯏꯔꯒꯅꯤ ꯃꯔꯝ ꯑꯗꯨꯅ ꯄꯥꯊꯣꯛꯆꯔꯔꯣꯏ ꯑꯣꯐꯤꯁꯤꯌꯦꯜ ꯅꯣꯇꯤꯐꯤꯀꯦꯁꯟ ꯄꯥꯝꯂꯒꯗꯤ ꯄꯤꯖꯔꯤꯕ WhatsApp ꯅꯝꯕꯔ ꯗꯤꯁꯀ꯭ꯔꯤꯞꯁꯟꯗ ꯌꯥꯎꯔꯤꯕ WhatsApp ꯅꯝꯕꯔ ꯑꯗꯨꯗ ꯀꯟꯇꯦꯛ ꯇꯧꯔꯒ ꯑꯩꯈꯣꯏꯒꯤ ꯅꯣꯇꯤꯐꯤꯀꯦꯁꯟ ꯑꯗꯨ ꯐꯪꯕꯤꯔꯒꯅꯤ ꯑꯃꯁꯨꯡ ꯚꯦꯀꯦꯟꯁꯤ ꯀꯔꯤ OBCꯗꯅ ꯀꯌꯥ ꯍꯥꯡꯂꯤꯕ ꯑꯗꯨꯒ SC STꯗꯅ ꯀꯌꯥ ꯍꯥꯡꯂꯤꯕ ꯑꯗꯨ ꯃꯃꯨꯠ ꯇꯥꯅ ꯌꯦꯡꯕꯤꯔꯣ ꯂꯣꯏꯅ ꯄꯥ ꯂꯩꯔꯒꯗꯤ ꯑꯩꯈꯣꯏ ꯚꯤꯗꯤꯑꯣ ꯑꯁꯤ ꯇꯞꯇꯥꯏ ꯁꯥꯡꯈ꯭ꯔꯒꯅꯤ ꯃꯔꯝ ꯑꯗꯨꯅ ꯅꯣꯇꯤꯐꯤꯀꯦꯁꯟ ꯑꯗꯨꯗ ꯌꯦꯡꯕꯤꯔꯣ ꯐꯣꯝ ꯊꯥꯖꯤꯟꯒꯗꯧꯔꯤꯕ ꯀꯦꯟꯗꯤꯗꯦꯠ ꯑꯗꯨ ꯏꯟꯗꯤꯌꯟ ꯁꯤꯇꯤꯖꯟꯁꯤꯞ ꯑꯣꯏꯒꯗꯕꯅꯤ ꯑꯗꯨꯒ ꯃꯈꯣꯏꯒꯤ ꯆꯍꯤ ꯑꯁꯤꯅ ꯖꯅꯋꯥꯔꯤꯒꯤ ꯇꯥꯡ 1ꯗ ꯆꯍꯤ 53 ꯁꯨꯕ ꯑꯣꯏꯒꯗꯕꯅꯤ ꯑꯃꯁꯨꯡ ꯆꯍꯤ 18ꯗꯒꯤ ꯍꯦꯟꯕ ꯑꯣꯏꯒꯗꯕꯅꯤ ꯀꯔꯤꯒꯨꯝꯕ ꯆꯍꯤ ꯍꯦꯜꯂꯒꯗꯤ ꯑꯩꯈꯣꯏꯒꯤ ꯁꯦꯗꯨꯜ ꯀꯥꯁ ꯑꯃꯁꯨꯡ ꯁꯦꯗꯨꯜ ꯇ꯭ꯔꯥꯏꯕꯀꯤ ꯑꯣꯏꯅ ꯆꯍꯤ 5 ꯀꯣꯝꯊꯣꯛꯀꯅꯤ OBCꯒꯤ ꯑꯣꯏꯅ ꯆꯍꯤ 3 ꯀꯣꯝꯊꯣꯛꯏ ꯑꯦꯛꯁ ꯁꯥꯔꯚꯤꯁꯃꯦꯟꯒꯤ ꯑꯣꯏꯅ ꯆꯍꯤ 5 ꯀꯣꯝꯊꯣꯛꯏ ꯑꯃꯁꯨꯡ ꯑꯩꯈꯣꯏꯒꯤ ꯒꯨꯖꯔꯥꯠꯇ ꯊꯣꯛꯈꯤꯕ ꯔꯥꯏꯋꯣꯠꯇ ꯕꯤꯛꯇꯤꯝ ꯑꯣꯏꯔꯤꯕꯁꯤꯡꯒꯤ ꯆꯍꯤ 5 ꯀꯣꯝꯊꯣꯛꯄ 9 ꯀꯣꯝꯊꯣꯛꯄ 10 ꯀꯣꯝꯊꯣꯛꯄ ꯍꯥꯏꯅ ꯂꯩꯔꯤ ꯃꯁꯤ ꯑꯩꯈꯣꯏ ꯃꯅꯤꯄꯨꯔꯒꯤ ꯑꯣꯏꯅꯗꯤ ꯌꯥꯎꯗ꯭ꯔꯦ ꯒꯨꯖꯔꯥꯠꯀꯤ ꯑꯣꯏꯅꯅꯤ ꯑꯗꯨꯅ ꯑꯩꯈꯣꯏꯒꯤ ꯃꯅꯤꯄꯨꯔꯒꯤ ꯑꯣꯏꯅꯗꯤ ꯁꯦꯗꯨꯜ ꯀꯥꯁ ꯑꯃꯁꯨꯡ ꯁꯦꯗꯨꯜ ꯇ꯭ꯔꯥꯏꯕꯀꯤ ꯑꯣꯏꯅ ꯆꯍꯤ 5 OBCꯒꯤ ꯑꯣꯏꯅ ꯆꯍꯤ 3 ꯀꯣꯝꯊꯣꯛꯄ ꯍꯥꯏꯕꯁꯤ ꯈꯪꯖꯤꯟꯕꯤꯔꯣ ꯃꯌꯥꯝ ꯃꯈꯥ ꯆꯠꯊꯔꯛꯄꯗ ꯃꯍꯩꯒꯤ ꯊꯥꯛ ꯑꯁꯤꯅ 10 ꯄꯥꯁ ꯇꯧꯕ ꯑꯣꯏꯒꯗꯕꯅꯤ ꯑꯗꯨꯒ NCC ꯁꯥꯔꯇꯤꯐꯤꯀꯦꯠ ꯄꯥꯏꯕꯁꯤꯡꯒꯤ ꯑꯣꯏꯅ ꯌꯥꯝꯅ ꯈꯨꯗꯣꯡꯆꯥꯕ ꯄꯤꯔꯤ ꯃꯗꯨꯗꯤ ꯑꯩꯈꯣꯏꯒꯤ ꯑꯦꯛꯖꯥꯝꯗ 5% NCCꯒꯤ C ꯁꯥꯔꯇꯤꯐꯤꯀꯦꯠ ꯄꯥꯏꯔꯒꯗꯤ 5%ꯒꯤ ꯃꯥꯔꯛ ꯍꯥꯞꯄꯛꯀꯗꯧꯔꯤ ꯑꯗꯨꯒ B ꯁꯥꯔꯇꯤꯐꯤꯀꯦꯠꯀꯤꯅ 3% ꯃꯥꯔꯛ ꯍꯥꯞꯀꯅꯤ ꯑꯗꯨꯒ NCCꯒꯤꯅ 2% ꯃꯥꯔꯛ ꯍꯥꯞꯀꯅꯤ ꯍꯥꯏꯅ ꯃꯈꯣꯏꯁꯤꯗ ꯄꯜꯂꯤ NCC ꯄꯥꯏꯕꯁꯤꯡꯅ NCCꯒꯤ ꯁꯥꯔꯇꯤꯐꯤꯀꯦꯠ ꯑꯩꯈꯣꯏꯒꯤ ꯐꯣꯝ ꯃꯦꯟꯕ ꯃꯇꯝꯗ ꯅꯤꯡꯊꯤꯅ ꯍꯥꯞꯄꯤꯌꯨ ꯍꯥꯏꯅ ꯅꯤꯡꯁꯤꯡꯖꯔꯤ ꯐꯣꯝ ꯑꯁꯤ ꯑꯣꯟꯂꯥꯏꯟꯗ ꯊꯥꯖꯤꯟꯒꯗꯕꯅꯤ ꯑꯩꯈꯣꯏꯒꯤ ꯑꯦꯄ꯭ꯂꯤꯀꯦꯁꯟ ꯐꯤ ꯑꯁꯤꯅ ꯑꯩꯈꯣꯏꯒꯤ ꯖꯦꯅꯔꯦल ꯀꯦꯟꯗꯤꯗꯦꯠꯀꯤ ꯑꯣꯏꯅ ₹100 ꯑꯗꯨꯒ ꯋꯨꯃꯦꯟ ꯀꯦꯟꯗꯤꯗꯦꯠ ꯑꯃꯁꯨꯡ ꯁꯦꯗꯨꯜ ꯀꯥꯁ ꯁꯦꯗꯨꯜ ꯇ꯭ꯔꯥꯏꯕꯀꯤ ꯑꯣꯏꯅ ꯑꯩꯈꯣꯏꯒꯤ ꯐꯤ ꯂꯧꯗꯦ ꯄꯨꯔꯥ ꯐ꯭ꯔꯤꯅꯤ ꯃꯈꯣꯏꯒꯤꯗꯤ ꯑꯗꯨꯒ ꯑꯣꯟꯂꯥꯏꯟ ꯆꯥꯔꯖ ꯍꯥꯏꯗꯅ ꯊꯥꯖꯤꯜꯂꯤꯕ ꯖꯣꯕ ꯁꯦꯟꯇꯔ ꯑꯗꯨꯒꯤ ꯑꯣꯟꯂꯥꯏꯟ ꯆꯥꯔꯖ ꯈꯔ ꯂꯧꯔꯝꯒꯅꯤ ꯑꯗꯨꯒ ꯑꯩꯈꯣꯏ ꯖꯦꯅꯔꯦꯜ ꯃꯦꯜ ꯀꯦꯟꯗꯤꯗꯦꯠꯀꯤ ꯑꯣꯏꯅ
₹100ꯀꯤ ꯃꯊꯛꯇ ꯑꯣꯟꯂꯥꯏꯟ ꯆꯥꯔꯖ ꯈꯔ ꯂꯧꯔꯝꯒꯅꯤ ꯍꯥꯏꯅ ꯈꯜꯂꯤ꯫ ꯃꯁꯤ ꯖꯣꯕ ꯁꯦꯟꯇꯔꯗ ꯇꯥꯟꯅꯕꯤꯔꯣ꯫ ꯄꯥꯡꯊꯣꯛꯀꯗꯧꯔꯤꯕ ꯔꯤꯀ꯭ꯔꯨꯠꯃꯦꯟ ꯑꯁꯤ ꯑꯍꯥꯟꯕꯗ ꯀꯝꯄ꯭ꯌꯨꯇꯔ ꯕꯦꯁ ꯑꯦꯛꯖꯥꯝ ꯔꯤꯇꯟ ꯑꯦꯛꯖꯥꯝ ꯍꯥꯟꯅ ꯄꯥꯡꯊꯣꯛꯀꯅꯤ꯫ ꯍꯥꯏꯔꯤꯕ ꯔꯤꯇꯟ ꯑꯦꯛꯖꯥꯝ ꯑꯗꯨꯒꯤ ꯑꯩꯈꯣꯏꯒꯤ ꯑꯦꯛꯖꯥꯝ ꯁꯦꯟꯇꯔ ꯑꯁꯤ ꯃꯅꯤꯄꯨꯔꯒꯤ ꯑꯣꯏꯅ ꯆꯨꯔꯆꯥꯟꯄꯨꯔ, ꯏꯝꯐꯥꯜ, ꯎꯈ꯭ꯔꯨꯜ ꯍꯥꯏꯔꯤꯕ ꯖꯒꯥꯗ ꯂꯩꯔꯤꯕ ꯑꯁꯤ ꯅꯛꯅꯕ ꯑꯗꯨ ꯃꯦꯟꯁꯤꯟꯕꯤꯔꯣ꯫ ꯑꯩꯈꯣꯏꯒꯤ ꯐꯣꯝ ꯊꯥꯖꯤꯟꯕ ꯃꯇꯝꯗ ꯏꯝꯐꯥꯜꯗ ꯂꯩꯔꯒꯅ ꯏꯝꯐꯥꯜ ꯃꯦꯟꯁꯤꯟꯕꯤꯔꯣ, ꯆꯨꯔꯆꯥꯟꯄꯨꯔꯗ ꯂꯩꯔꯒꯅ ꯆꯨꯔꯆꯥꯟꯄꯨꯔ ꯃꯦꯟꯕꯤꯔꯣ, ꯎꯈ꯭ꯔꯨꯜꯗ ꯂꯩꯔꯒꯅ ꯎꯈ꯭ꯔꯨꯜ ꯃꯦꯟꯕꯤꯔꯣ꯫ ꯄꯥꯡꯊꯣꯛꯀꯗꯧꯔꯤꯕ ꯀꯝꯄ꯭ꯌꯨꯇꯔ ꯕꯦꯁ ꯑꯦꯛꯖꯥꯃꯤꯅꯦꯁꯟ ꯑꯁꯤ ꯑꯩꯈꯣꯏꯒꯤ ꯀꯣꯏꯁꯟ 40 ꯂꯥꯛꯀꯅꯤ꯫ ꯃꯁꯤꯗ 2 ꯃꯥꯔꯛ ꯑꯅꯤ ꯑꯅꯤꯒꯤ ꯑꯣꯏꯕ ꯀꯣꯏꯁꯟ 40 ꯂꯥꯛꯀꯅꯤ꯫ ꯑꯩꯈꯣꯏꯒꯤ ꯄꯥꯔꯠ 1ꯗ ꯖꯦꯅꯔꯦꯜ ꯏꯟꯇꯦꯂꯤꯖꯦꯟꯁ ꯑꯦꯟड ꯔꯤꯖꯅꯤꯡꯒꯤ ꯑꯣꯏꯅ ꯀꯣꯏꯁꯟ 10 ꯂꯥꯛꯀꯅꯤ꯫ ꯃꯁꯤꯗ ꯃꯥꯔꯛ 40ꯅꯤ꯫ ꯑꯗꯨꯒ ꯖꯦꯅꯔꯦꯜ ꯅꯣꯂꯦꯖ ꯑꯃꯁꯨꯡ ꯖꯦꯅꯔꯦꯜ ꯑꯦꯋꯦꯔꯅꯦꯁꯀꯤ ꯑꯣꯏꯅ ꯀꯣꯏꯁꯟ 10 ꯂꯥꯛꯀꯅꯤ꯫ ꯃꯁꯤꯁꯨ ꯃꯥꯔꯛ 40ꯅꯤ꯫ ꯏꯂꯤꯃꯦꯟꯇꯔꯤ ꯃꯦꯊꯃꯦꯇꯤꯛꯁꯇ ꯀꯣꯏꯁꯟ 10 ꯂꯥꯛꯀꯅꯤ꯫ ꯃꯁꯤꯁꯨ ꯃꯥꯔꯛ 40ꯅꯤ꯫ ꯏꯪꯂꯤꯁ ꯅꯠꯇ꯭ꯔꯒꯅ ꯍꯤꯟꯗꯤ ꯑꯃ ꯈꯟꯕ ꯌꯥꯏꯀꯣ꯫ ꯏꯪꯂꯤꯁ ꯑꯃꯁꯨꯡ ꯍꯤꯟꯗꯤꯗ ꯃꯥꯔꯛ 10ꯅꯤ꯫ ꯑꯗꯨꯒ ꯃꯥꯔꯛ 40ꯅꯤ꯫ ꯑꯗꯨꯒ ꯀꯣꯏꯁꯟꯅ 10ꯅꯤ꯫ ꯀꯣꯏꯁꯟ ꯑꯃꯗ ꯃꯥꯔꯛ 2ꯅꯤ ꯄꯤꯒꯗꯧꯔꯤꯕ ꯑꯁꯤ꯫ ꯑꯗꯨꯒ ꯃꯁꯤꯒꯤ ꯇꯥꯏꯃꯤꯡ ꯑꯁꯤꯅ ꯃꯤꯅꯤꯠ 60 ꯑꯣꯏ꯫ ꯄꯨꯡ ꯑꯃꯅꯤ꯫ ꯑꯦꯛꯖꯥꯝ ꯃꯇꯝ ꯑꯁꯤ ꯄꯥꯡꯊꯣꯛꯀꯗꯧꯔꯤꯕ ꯑꯦꯛꯖꯥꯝ ꯑꯁꯤ ꯅꯦꯒꯦꯇꯤꯚ ꯃꯥꯔꯀꯤꯡ ꯂꯩꯒꯅꯤ, ꯍꯥꯏꯕꯗꯤ ꯂꯥꯟꯅ ꯇꯧꯔꯒꯗꯤ ꯃꯥꯔꯛ ꯀꯛꯄꯒꯤ ꯁꯤꯁꯇꯦꯝ ꯑꯗꯨ ꯂꯩꯒꯅꯤ꯫ ꯑꯩꯈꯣꯏꯒꯤ ꯖꯦꯅꯔꯦꯜ ꯏꯟꯇꯦꯂꯤꯖꯦꯟꯁ ꯑꯦꯟड ꯔꯤꯖꯅꯤꯡꯒꯤ ꯁꯦꯂꯦꯕꯁ ꯑꯣꯏꯅ ꯂꯩꯔꯤꯕ ꯑꯁꯤ ꯑꯩꯈꯣꯏꯒꯤ ꯔꯤꯂꯦꯁꯟꯁꯤꯞ, ꯀꯟꯁꯦꯞ, ꯑꯦꯔꯤꯃꯦꯇꯤꯀꯦꯜ, ꯔꯤꯖꯅꯤꯡꯒꯤ ꯑꯣꯏꯕꯅꯤ꯫ ꯑꯗꯨꯒ ꯖꯦꯅꯔꯦꯜ ꯅꯣꯂꯦꯖꯀꯤ ꯑꯣꯏꯅ ꯏꯀꯣꯅꯣꯃꯤꯛꯁ, ꯑꯩꯈꯣꯏꯒꯤ ꯁꯥꯏꯟꯁ, ꯖꯦꯅꯔꯦꯜ ꯄꯣꯂꯤꯇꯤ, ꯏꯟꯗꯤꯌꯟ ꯀꯟꯁꯇꯤꯇ꯭ꯌꯨꯁꯟ, ꯁꯥꯏꯟꯇꯤꯐꯤꯛ ꯔꯤꯁꯔꯁ ꯑꯦꯛꯁꯦꯇꯔꯥ ꯌꯥꯝꯈ꯭ꯔꯦ꯫ ꯑꯗꯨꯒ ꯑꯦꯂꯤꯃꯦꯟꯇꯔꯤ ꯃꯦꯊꯀꯤ ꯑꯣꯏꯅ ꯑꯩꯈꯣꯏꯒꯤ ꯂꯩꯔꯤꯕ ꯑꯁꯤ ꯅꯝꯕꯔ ꯁꯤꯁꯇꯦꯝ, ꯀꯝꯄꯨꯇꯦꯁꯟ ꯑꯣꯐ ꯍꯣꯜ ꯅꯝꯕꯔ, ꯗꯤꯁꯤꯃꯦꯜ, ꯐ꯭ꯔꯦꯛꯁꯟ, ꯔꯤꯂꯦꯁꯟꯁꯤꯞ ꯕꯤꯇ꯭ꯋꯤꯟ ꯅꯝꯕꯔꯁ, ꯐꯟꯗꯥꯃꯦꯟꯇꯦꯜ ꯑꯦꯔꯤꯊꯃꯦꯇꯤꯛ, ꯑꯦꯚꯔꯦꯖ, ꯏꯟꯇꯔꯦꯁ, ꯄ꯭ꯔꯣꯐꯤꯠ, ꯂꯣꯁ, ꯑꯗꯩꯗꯤ ꯔꯤꯁꯔꯁ ꯌꯥꯝ ꯂꯩꯈ꯭ꯔꯦ꯫ ꯑꯦꯂꯤꯃꯦꯟꯇꯔꯤ ꯃꯦꯊ, ꯏꯪꯂꯤꯁ, ꯍꯤꯟꯗꯤꯒꯤ ꯑꯣꯏꯅ ꯕꯦꯁꯤꯛ, ꯑꯩꯈꯣꯏ ꯕꯦꯁꯤꯛꯅꯤ ꯇꯝꯒꯗꯧꯔꯤꯕꯁꯤ꯫ ꯏꯪꯂꯤꯁ ꯍꯤꯟꯗꯤ ꯍꯥꯏꯔꯤꯕꯁꯤ ꯑꯩꯈꯣꯏꯒꯤ ꯍꯤꯟꯗꯤ ꯇꯧꯔꯒꯦ ꯍꯥꯏꯅ ꯍꯤꯟꯗꯤꯗ ꯑꯗꯨꯝ ꯇꯧꯒꯅꯤ꯫ ꯏꯪꯂꯤꯁ ꯈꯜꯂꯒꯅ ꯏꯪꯂꯤꯁꯇ ꯑꯗꯨꯝ ꯇꯧꯔꯒꯅꯤ, ꯃꯗꯨꯅꯤ꯫ ꯍꯤꯟꯗꯤ ꯏꯪꯂꯤꯁ ꯇꯣꯉꯥꯟ ꯇꯣꯉꯥꯟꯅ ꯍꯤꯟꯗꯤ ꯍꯩꯇ꯭ꯔꯗꯤ ꯌꯥꯏ, ꯍꯤꯟꯗꯤ ꯍꯩꯇ꯭ꯔꯗꯤ ꯏꯪꯂꯤꯁ ꯍꯩꯔꯁꯨ ꯌꯥꯔꯦ, ꯏꯪꯂꯤꯁ ꯍꯩꯇ꯭ꯔꯒ ꯍꯤꯟꯗꯤ ꯍꯩꯔꯁꯨ ꯌꯥꯔꯦ꯫ ꯀꯝꯄ꯭ꯌꯨꯇꯔ ꯕꯦꯁ ꯔꯤꯇꯟ ꯑꯦꯛꯖꯥꯝ ꯂꯣꯏꯔꯕ ꯃꯇꯨꯡꯗ ꯃꯗꯨꯒꯤ ꯔꯤꯖꯜ ꯑꯥꯎꯠ ꯑꯗꯨ ꯑꯣꯏꯔꯒꯅꯤ꯫ ꯃꯗꯨꯗ ꯑꯩꯈꯣꯏꯒꯤ ꯀ꯭ꯋꯥꯂꯤꯐꯥꯏ ꯑꯣꯏꯔꯒꯗꯤ ꯐꯤꯖꯤꯀꯦꯜ ꯇꯦꯁ ꯆꯦꯟꯒꯅꯤ꯫ ꯍꯥꯏꯔꯤꯕ ꯐꯤꯖꯤꯀꯦꯜ ꯇꯦꯁ ꯑꯁꯤ ꯑꯩꯈꯣꯏꯒꯤ ꯅꯨꯄꯥꯒꯤ ꯑꯣꯏꯅ ꯀꯤꯂꯣꯃꯤꯇꯔ 5 ꯑꯁꯤ ꯃꯤꯅꯤꯠ 24ꯒꯤ ꯃꯅꯨꯡꯗ ꯆꯦꯟꯕ ꯑꯣꯏꯒꯅꯤ꯫ ꯅꯨꯄꯤꯒꯤ ꯑꯣꯏꯅ ꯀꯤꯂꯣꯃꯤꯇꯔ 1.6ꯁꯤ ꯑꯩꯈꯣꯏꯒꯤ ꯃꯤꯅꯤꯠ 9.5ꯗ ꯆꯦꯟꯕ ꯑꯣꯏꯒꯅꯤ ꯍꯥꯏꯅ ꯄꯜꯂꯤ꯫ ꯑꯗꯨꯒ ꯑꯩꯈꯣꯏꯒꯤ ꯂꯗꯥꯛ ꯔꯤꯖꯟꯒꯤ ꯑꯣꯏꯅꯗꯤ 1.6 ꯀꯤꯂꯣꯃꯤꯇꯔ ꯏꯟ 6 ꯍꯥꯐ ꯃꯤꯅꯠꯇ ꯑꯩꯈꯣꯏꯒꯤ ꯅꯨꯄꯥꯒꯤ ꯆꯦꯜꯍꯜꯂꯤ꯫ ꯑꯗꯨꯒ ꯅꯨꯄꯤꯒꯤ ꯑꯣꯏꯅ ꯃꯤꯇꯔ 9,500 800 ꯃꯤꯇꯔ ꯔꯦꯁ, ꯑꯗꯨꯒ ꯃꯁꯤ 4 ꯃꯤꯅꯤꯠ ꯃꯅꯨꯡꯗ ꯆꯦꯟꯕ ꯍꯥꯏꯅ ꯄꯜꯂꯤ꯫ ꯑꯗꯨꯒ ꯑꯩꯈꯣꯏꯒꯤ ꯍꯥꯏꯠ ꯑꯁꯤꯅ, ꯋꯥꯡꯕꯒꯤ ꯍꯥꯏꯠ ꯑꯁꯤꯅ ꯃꯦꯜꯗ 170 ꯁꯦꯟꯇꯤꯃꯤꯇꯔ ꯑꯣꯏꯒꯅꯤ꯫ ꯑꯗꯨꯒ ꯐꯤꯃꯦꯜꯗ 157 ꯁꯦꯟꯇꯤꯃꯤꯇꯔ ꯑꯣꯏꯒꯅꯤ꯫ ꯑꯩꯈꯣꯏ ꯅꯣꯔꯠ ꯏꯁꯀꯤ ꯑꯣꯏꯅꯗꯤ ꯑꯩꯈꯣꯏꯒꯤ ꯀꯣꯝꯊꯣꯛꯏ, ꯃꯗꯨꯗꯤ 162.5 ꯋꯥꯡꯉꯒꯗꯤ ꯌꯥꯔꯦ꯫ ꯑꯗꯨꯒ ꯅꯨꯄꯤꯒꯤ ꯑꯣꯏꯅ 152.5 ꯋꯥꯡꯉꯒꯗꯤ ꯌꯥꯔꯦ꯫ ꯅꯨꯄꯥꯒꯤ ꯑꯣꯏꯅ 162.5, ꯅꯨꯄꯤꯒꯤ ꯑꯣꯏꯅ 152.5꯫ ꯑꯗꯨꯒ ꯑꯩꯈꯣꯏꯒꯤ ꯆꯦꯁ ꯑꯁꯤꯅ ꯑꯩꯈꯣꯏꯒꯤ ꯐꯟꯇꯣꯛꯇꯕꯤꯗ 80 ꯁꯦꯟꯇꯤꯃꯤꯇꯔ, ꯑꯗꯨꯒ ꯐꯟꯇꯣꯛꯑꯒ 5 ꯁꯦꯟꯇꯤꯃꯤꯇꯔ, ꯍꯥꯏꯕꯗꯤ 85 ꯁꯦꯟꯇꯤꯃꯤꯇꯔ ꯑꯣꯏꯒꯅꯤ꯫ ꯑꯗꯨꯒ ꯑꯩꯈꯣꯏꯒꯤ ꯅꯣꯔꯠ ꯏꯁꯇꯔꯟꯒꯤ ꯑꯣꯏꯅ ꯑꯩꯈꯣꯏꯒꯤ ꯐꯟꯇꯣꯛꯇꯕꯤꯗ 77, ꯑꯗꯨꯒ ꯑꯦꯛꯁꯄꯥꯟꯗꯦꯠꯅ 5ꯁꯦ ꯑꯗꯨꯝ ꯑꯣꯏꯒꯅꯤ ꯍꯥꯏꯅ ꯄꯜꯂꯤ꯫ ꯑꯩꯈꯣꯏꯒꯤ ꯐꯣꯝ ꯑꯁꯤ ꯅꯨꯄꯤ ꯑꯃꯁꯨꯡ ꯅꯨꯄꯥꯅ ꯊꯥꯖꯤꯟꯕ ꯌꯥꯏ꯫ ꯑꯗꯨꯒ ꯑꯩꯈꯣꯏꯒꯤ ꯊꯥꯖꯤꯟꯕ ꯑꯁꯤ ꯑꯣꯟꯂꯥꯏꯟꯗ ꯊꯥꯖꯤꯟꯒꯗꯕꯅꯤ꯫ ꯀꯅꯥꯒꯨꯝꯕꯅ ꯊꯥꯖꯤꯟꯅꯤꯡꯕ ꯂꯩꯔꯒꯗꯤ ꯄꯤꯖꯔꯤꯕ ꯑꯩꯈꯣꯏꯒꯤ ꯗꯤꯁꯀ꯭ꯔꯤꯞꯁꯟꯗ ꯌꯥꯎꯔꯤꯕ ꯋꯥꯆꯞ ꯅꯝꯕꯔꯁꯤꯗ ꯀꯟꯇꯦꯛ ꯇꯧꯔꯒ ꯑꯗꯨꯝ ꯊꯥꯖꯤꯟꯍꯟꯕꯤꯔꯣ ꯍꯥꯏꯅ ꯅꯤꯡꯁꯤꯡꯖꯔꯤ꯫ ꯑꯩꯈꯣꯏꯒꯤ ꯐꯤꯖꯤꯀꯦꯜ ꯇꯦꯁ ꯑꯁꯤ ꯃꯥꯏ ꯄꯥꯛꯂꯕ ꯃꯇꯨꯡꯗ ꯑꯩꯈꯣꯏꯒꯤ ꯃꯦꯗꯤꯀꯦꯜ ꯑꯦꯛꯖꯥꯝ ꯍꯥꯏꯗꯅ ꯑꯃꯨꯛ ꯇꯧꯔꯒꯅꯤ꯫ ꯃꯦꯗꯤꯀꯦꯜ ꯑꯦꯛꯖꯥꯝꯗꯣ ꯂꯣꯏꯔꯕ ꯃꯇꯨꯡꯗ ꯑꯩꯈꯣꯏꯒꯤ ꯃꯦꯔꯤꯠ ꯂꯤꯁ ꯍꯥꯏꯗꯅ ꯇꯣꯉꯥꯟꯅ ꯐꯥꯏꯅꯦꯜ ꯂꯤꯁ ꯊꯣꯛꯂꯛꯑꯅꯤ꯫ ꯃꯗꯨꯗ ꯌꯥꯎꯔꯒꯗꯤ ꯑꯩꯈꯣꯏꯒꯤ SSCꯅ ꯂꯧꯕ ꯔꯤꯀ꯭ꯔꯨꯏꯠꯃꯦꯟ ꯑꯁꯤꯗ ꯁꯦꯂꯦꯛ ꯇꯧꯕ ꯍꯥꯏꯕꯗꯨ ꯑꯣꯏꯒꯗꯧꯔꯤꯕꯅꯤ꯫ ꯃꯔꯝ ꯑꯗꯨꯅ ꯀꯅꯥꯒꯨꯝꯕ ꯀ꯭ꯂꯥꯁ 10 ꯄꯥꯁ ꯇꯧꯔꯕ, ꯑꯗꯨꯒ BSF, CISF ꯑꯃꯁꯨꯡ ꯑꯩꯈꯣꯏꯒꯤ ꯗꯤꯐꯦꯟꯁꯀꯤ ꯂꯥꯏꯟꯗ ꯆꯪꯅꯤꯡꯕ ꯏꯆꯤꯟ ꯏꯅꯥꯎꯁꯤꯡꯅ ꯐꯣꯝ ꯑꯁꯤ ꯊꯥꯖꯤꯟꯕꯤꯌꯨ ꯍꯥꯏꯅ ꯅꯤꯡꯁꯤꯡꯖꯔꯤ꯫ ꯊꯦꯡꯛ ꯌꯨ꯫